ꯏꯆꯤꯟ ꯏꯅꯥꯎ ꯃꯌꯥꯝ, ꯑꯩꯅ ꯉꯁꯤ ꯄꯣꯠ ꯑꯃꯈꯛꯇꯪ ꯎꯍꯟꯒꯦ ꯇꯧꯕꯅꯤ ꯃꯌꯥꯝꯗ꯫ ꯁꯦꯜꯐꯤ, ꯑꯣꯟꯂꯥꯏꯟꯗꯒꯤ ꯁꯦꯜꯐꯤ ꯁ꯭ꯇꯤꯛ ꯑꯃ ꯂꯧꯔꯛꯏ, ꯑꯟꯕꯣꯛꯁꯤꯡ ꯇꯧꯒꯦ ꯏꯆꯤꯟ ꯏꯅꯥꯎ ꯃꯌꯥꯝ꯫ ꯑꯗꯨꯒ ꯁꯦꯜꯐꯤ ꯇꯧꯕ꯭ꯔꯥ ꯃꯌꯥꯝꯗ ꯎꯍꯜꯂꯛꯀꯦ꯫ ꯀꯩꯅꯣ? ꯂꯩꯔꯦ ꯑꯩꯅ ꯁꯦꯜꯐꯤ꯫ ꯀꯩꯅꯣ, ꯀꯩꯅꯣ? ꯑꯩꯅ ꯄꯣꯠ ꯇꯧꯔꯦ, ꯃꯥꯏ ꯑꯩꯈꯣꯏ ꯑꯉꯥꯡꯅ ꯍꯥꯏꯕꯀꯣ꯫ ꯑꯩꯅ ꯁꯦꯜꯐꯤ ꯁ꯭ꯇꯤꯛ ꯑꯃ ꯂꯧꯔꯛꯏꯁꯦ ꯏꯆꯤꯟ ꯏꯅꯥꯎ ꯃꯌꯥꯝ ꯎꯍꯜꯂꯛꯀꯦ꯫ ꯁꯤ ꯐꯕ꯭ꯔꯥ ꯐꯠꯇ꯭ꯔꯥ ꯍꯥꯏꯁꯦ ꯑꯩ ꯉꯁꯥꯏ ꯑꯉꯥꯡꯁꯤꯡꯅ ꯈꯔ ꯁꯦꯒꯥꯏꯔꯝꯃꯦ, ꯑꯩ ꯊꯕꯛ ꯆꯠꯂꯨꯔꯦꯕ꯫ ꯊꯕꯛ ꯆꯠꯂꯨꯕꯗ ꯑꯩꯗꯤ ꯂꯩꯔꯝꯃꯦ꯫ ꯂꯧꯒꯦ, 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 ꯉꯥꯏꯈꯣ꯫ ꯅꯪ ꯂꯧꯈꯠꯀꯦ, ꯉꯥꯏꯈꯣ꯫ ꯁꯤꯗꯅꯦ꯫ ꯁ꯭ꯋꯥꯏꯁꯦ ꯈꯔ ꯂꯪ꯫ ꯆꯪꯍꯜꯂꯣ, ꯆꯪꯍꯜꯂꯣ, ꯎꯍꯜꯂꯣ꯫ ꯑꯩꯈꯣꯏ ꯀꯨꯍꯥ ꯃꯅꯥꯛꯁꯤꯗꯤ ꯌꯦꯡꯉꯨ꯫ ꯁꯤ ꯂꯩꯔꯦ ꯌꯦꯡꯉꯣ꯫ ꯇꯣ, ꯁꯤꯅꯤ ꯁꯦꯜꯐꯤ ꯁ꯭ꯇꯤꯛꯇꯨ꯫ ꯀꯩꯅꯣ ꯍꯥꯏꯁꯦ? ꯗꯨꯅꯤꯌꯥ꯫ ꯑꯩ ꯅꯣꯛꯅꯤꯡꯉꯦ꯫ ꯑꯩꯈꯣꯏ ꯑꯉꯥꯡꯅ ꯇꯧꯔꯛꯏꯁꯦ꯫ ꯀꯥꯇꯨ ꯀꯥꯔꯟ ꯇꯧꯔꯛꯏꯅꯦ꯫ ꯑꯩꯅ ꯁꯤ ꯎꯍꯟꯒꯦ ꯇꯧꯕꯗ꯫ ꯑꯩ ꯑꯉꯥꯡꯁꯦ ꯃꯑꯣꯡ ꯑꯃ ꯇꯧꯕ ꯋꯥꯅꯤ꯫ ꯃꯥꯏꯁꯤꯗ ꯀꯩꯅꯣꯝ ꯇꯥꯔꯦ ꯑꯩꯅ ꯇꯧꯕꯗ ꯑꯩꯅ ꯎꯗ꯭ꯔꯦ, ꯀꯩꯝ ꯎꯗ꯭ꯔꯦ, ꯃꯝꯕꯅꯦ ꯄꯨꯔꯥ꯫ ꯃꯥ ꯀꯩꯅꯣ ꯇꯥꯔꯦ ꯍꯥꯏꯅ ꯃꯥꯏ ꯄꯨꯈ꯭ꯔꯤꯁꯤ, ꯄꯨꯈ꯭ꯔꯤ ꯃꯆꯥꯁꯤꯗ ꯃꯥꯁꯤ ꯆꯣꯡꯊꯔꯛꯑꯗꯅ ꯑꯩꯉꯣꯟꯗ ꯑꯗꯨꯝ ꯆꯤꯡ ꯆꯤꯡ ꯂꯩꯔꯦ ꯁꯤ ꯄꯨꯈ꯭ꯔꯤꯁꯤꯗ꯫ ꯑꯗꯣ ꯀꯃꯥꯏꯅ ꯂꯧꯈꯠꯇꯣꯔꯝꯃꯣ? ꯑꯩ ꯁꯤꯁꯦ ꯎꯍꯟꯒꯦꯕ, ꯁꯤ ꯎꯍꯟꯒꯦꯕ, ꯉꯥꯏꯈꯣꯕ, ꯑꯩ ꯑꯗꯨꯒ ꯂꯧꯈꯠꯀꯦꯕ꯫ ꯁꯤ ꯎꯍꯟꯒꯦ꯫ ꯁꯤ ꯑꯥꯔꯤꯐꯥꯅꯤ꯫ ꯁꯤ ꯂꯩꯔꯁꯤ꯫ ꯀꯣꯏꯆꯠ ꯆꯠꯂꯗꯅ ꯏꯆꯤꯟ ꯏꯅꯥꯎ ꯃꯌꯥꯝꯁꯨ ꯋꯥꯍꯜꯂꯦ ꯑꯩꯅ꯫ ꯁꯤꯅꯤ ꯁꯦꯜꯐꯤ ꯁ꯭ꯇꯤꯛ, ꯀꯣꯚꯔꯒꯁꯨ ꯄꯨꯡꯆꯥꯏ ꯆꯥꯏꯔꯦ꯫ ꯑꯉꯥꯡꯁꯤꯅ ꯁꯦꯒꯥꯏꯔꯗꯅ ꯄꯨꯝꯂꯣꯏ ꯂꯣꯏꯔꯝꯃꯦ꯫ ꯑꯗꯨꯅ ꯁꯤꯒꯤꯁꯤ ꯃꯩ ꯊꯥꯐꯝꯁꯤ ꯍꯥꯞꯆꯤꯟꯈ꯭ꯔꯒꯦ꯫ ꯁꯤꯅꯤ ꯏꯆꯤꯟ ꯏꯅꯥꯎ ꯃꯌꯥꯝ, ꯁꯦꯜꯐꯤ ꯁ꯭ꯇꯤꯛꯁꯤ ꯌꯦꯡꯉꯨ꯫ ꯆꯤꯡꯊꯣꯔꯛꯑꯒꯦ꯫ ꯁꯤ ꯆꯤꯡꯊꯣꯔꯛꯑꯦ ꯌꯦꯡꯉꯣ꯫ ꯁꯨꯃꯥꯏꯅ ꯇꯧꯔꯅꯤ꯫ ꯁꯨꯃꯥꯏꯅ ꯍꯥꯏꯗꯣꯔꯛꯑꯅꯤ꯫ ꯁꯤꯗ ꯐꯣꯟ ꯍꯥꯞꯆꯤꯜꯂꯅꯤ꯫ ꯁꯤ ꯐꯣꯟ ꯍꯥꯞꯆꯤꯟꯅꯤꯡꯉꯥꯏꯅꯤ꯫ ꯑꯗꯨꯒ ꯀꯣꯚꯔꯁꯤꯅ ꯌꯦꯡꯉꯨ, ꯃꯥꯒꯤ ꯁꯤꯗ ꯐꯣꯟ ꯆꯞꯅꯤꯡꯉꯥꯏ ꯀ꯭ꯂꯤꯞꯇꯣ, ꯁꯤꯒꯤꯁꯦ ꯐꯣꯟ ꯆꯞꯅꯤꯡꯉꯥꯏ ꯀ꯭ꯂꯤꯞꯅꯤ꯫ ꯑꯗꯒꯤ ꯁꯤ ꯕ꯭ꯂꯨꯇꯨꯠꯁꯨ ꯌꯥꯎꯔꯤ꯫ ꯁꯤ ꯁꯥꯡꯍꯟꯕꯒꯤ ꯆꯥꯡꯁꯨ ꯌꯦꯡꯉꯨ, ꯁꯥꯡꯕꯒꯤ ꯆꯥꯡꯁꯤ ꯂꯩꯔꯦ꯫ ꯁꯤꯗ ꯐꯣꯟ ꯍꯥꯞꯄꯅꯤ꯫ ꯑꯩ ꯐꯣꯟꯗꯤ ꯁꯣꯝꯗ ꯄꯥꯏꯔꯤꯀꯣ, ꯐꯣꯟ ꯑꯃꯗꯤ ꯄꯨꯔꯛꯇ꯭ꯔꯦ꯫ ꯑꯩꯈꯣꯏ ꯏꯅꯥꯎ ꯄꯥꯏꯍꯧꯔꯦ ꯐꯣꯟꯗꯣ꯫ ꯑꯗꯨ ꯁꯤꯗ ꯍꯥꯞꯄꯅꯤ꯫ ꯑꯗꯨ ꯃꯊꯪꯗ ꯁꯦꯜꯐꯤ, ꯁꯤ ꯁꯦꯜꯐꯤꯒꯤ ꯕ꯭ꯂꯨꯇꯨꯠꯅꯤ꯫ ꯁꯤ ꯕ꯭ꯂꯨꯇꯨꯠ ꯌꯥꯎꯐꯝꯗꯨ꯫ ꯁꯤꯒꯤꯁꯦ꯫ ꯑꯩꯅ ꯑꯗꯨꯝ ꯈꯨꯠꯅ ꯅꯝꯕꯁꯦ ꯚꯤꯗꯤꯑꯣꯁꯦ ꯕ꯭ꯂꯔꯁꯨ ꯆꯠꯄ ꯌꯥꯎꯋꯦ꯫ ꯑꯗꯨꯒꯤ ꯃꯇꯨꯡꯗ ꯑꯃꯨꯛ ꯑꯃꯨꯛ ꯍꯥꯏꯗꯤ ꯐꯔ ꯐꯔ ꯍꯥꯏ꯫ ꯑꯗꯒꯤ ꯑꯗꯨꯝ ꯑꯩꯅ ꯀꯩꯅꯣ ꯇꯧꯔꯁꯨ, ꯃꯌꯥꯝ ꯃꯔꯛꯇ ꯆꯠꯂꯁꯨ ꯁꯨꯝ ꯑꯩꯅ ꯃꯦꯂꯥꯒ꯭ꯔꯥꯝ ꯑꯃꯨꯛ ꯎꯍꯜꯂꯛꯄꯗꯣ ꯍꯟꯗꯛꯇꯤ ꯈꯨꯠꯁꯤꯅ ꯍꯥꯏꯔꯔꯣꯏ, ꯕ꯭ꯂꯔ ꯆꯠꯂꯔꯣꯏ꯫ ꯑꯗꯩ ꯃꯅꯤꯡꯒꯤ ꯁ꯭ꯇꯦꯟꯒꯤꯗꯨꯁꯨ ꯎꯍꯜꯂꯒꯦ꯫ ꯁꯤ ꯁ꯭ꯇꯦꯟꯒꯤꯁꯤ ꯌꯥꯝ ꯆꯦꯠꯂꯤ꯫ ꯁ꯭ꯇꯦꯟꯒꯤꯗꯣ ꯎꯍꯜꯂꯛꯑꯒꯦ꯫ ꯁ꯭ꯇꯦꯟꯒꯤ ꯃꯅꯤꯡꯁꯤ ꯀꯩꯅꯣꯅꯦ? ꯕ꯭ꯂꯨꯇꯨꯠꯀꯤꯁꯦ ꯑꯩ ꯉꯥꯟꯍꯜꯂꯛꯀꯦ꯫ ꯑꯝꯇ ꯑꯩ ꯑꯣꯟ ꯇꯧꯒꯦꯕ꯫ ꯇꯣ, ꯎꯕ꯭ꯔꯥ? ꯁꯤ ꯕ꯭ꯂꯨꯇꯨꯠꯀꯤꯁꯤ꯫ ꯑꯗꯨ ꯃꯇꯨꯡꯗ ꯁꯤ ꯍꯧꯖꯤꯛ ꯁꯦꯜꯐꯤ ꯂꯧꯔꯝꯗꯥꯏꯗ ꯀꯩꯒꯨꯝꯕ ꯑꯩꯅ ꯑꯣꯐ ꯇꯧꯅꯤꯡꯉꯁꯨ, ꯚꯤꯗꯤꯑꯣ ꯅꯝꯅꯤꯡꯉꯁꯨ, ꯁꯤ ꯄꯨꯁ ꯇꯧꯕꯗ ꯃꯨꯠꯈ꯭ꯔꯅꯤ ꯃꯁꯥꯅ꯫ ꯄ꯭ꯔꯦꯁ ꯈꯔ ꯈꯔ ꯀꯨꯏꯅ ꯇꯧꯕ ꯃꯊꯧ ꯇꯥꯏ, ꯃꯨꯠꯈ꯭ꯔꯦ ꯑꯗꯣ꯫ ꯑꯗꯒꯤ ꯍꯥꯡꯕ ꯌꯥꯗ꯭ꯔꯦꯅꯦ ꯁꯤꯁꯨ꯫ ꯑꯣ, ꯁꯤ ꯂꯩꯔꯦ ꯑꯗꯨ ꯁ꯭ꯇꯦꯟ꯫ ꯑꯗꯣ ꯁꯤ ꯂꯩꯔꯦ꯫ ꯑꯗꯣ ꯁꯤ ꯌꯦꯡꯉꯣ꯫ ꯑꯩ ꯑꯗꯨꯝ ꯃꯅꯨꯡꯗ ꯃꯩ ꯂꯩꯇꯦꯅ ꯑꯗꯨꯝ ꯃꯄꯥꯟꯗ ꯑꯣꯏꯅ ꯅꯝꯃꯤ, ꯏꯆꯤꯟ ꯏꯅꯥꯎ ꯃꯌꯥꯝ꯫ ꯑꯗꯨꯝ ꯁꯤ ꯌꯦꯡꯉꯣ꯫ ꯂꯩꯔꯦ꯫ ꯃꯝꯕ꯭ꯔꯥ? ꯑꯗꯩ ꯋꯥꯡꯈꯠꯍꯟꯒꯦ꯫ ꯌꯦꯡꯉꯣ꯫ ꯂꯣꯏꯔꯖꯥꯠꯂꯥ? ꯂꯩꯌꯦ꯫ ꯂꯩꯇ꯭ꯔꯦ꯫ ꯑꯣ, ꯁꯤꯗ ꯂꯩꯒꯅꯤ꯫ ꯁꯥꯡꯕꯒꯤ ꯆꯥꯡꯗꯣ꯫ ꯁꯤꯗ ꯊꯥꯕꯜ ꯆꯣꯡꯒꯦꯔꯥ, ꯗꯥꯟꯁ ꯇꯧꯒꯦꯔꯥ, ꯇꯧꯕ ꯌꯥꯔꯅꯤ꯫ ꯏꯊꯟꯇ ꯑꯣꯏꯁꯨ꯫ ꯀ꯭ꯋꯥ ꯑꯃ ꯆꯥꯔꯒ ꯆꯨꯔꯨꯞ ꯊꯛꯑꯁꯨ ꯌꯥꯔꯅꯤ꯫ ꯃꯌꯥꯝ ꯃꯊꯧ ꯇꯥꯔꯔꯣꯏ꯫ ꯁꯤꯅꯤ꯫ ꯁꯦꯜꯐꯤ ꯑꯃ ꯀꯥꯞꯄ ꯌꯦꯡꯉꯨ꯫ ꯑꯩ ꯁꯦꯜꯐꯤ ꯑꯃ ꯂꯧꯔꯒ ꯎꯍꯜꯂꯛꯀꯦ ꯇꯧꯕ꯫ ꯁꯤ ꯕꯥꯕꯤ ꯌꯥꯎꯔꯅꯨ꯫ ꯁꯤ ꯐꯣꯇꯣ ꯀꯥꯞꯅꯤꯡꯉꯦ꯫ ꯐꯣꯇꯣ ꯀꯥꯞꯅꯤꯡꯉꯦ꯫ ꯑꯃ ꯑꯩꯅ꯫ ꯃꯥꯅꯤꯅꯦ꯫ ꯀꯩꯅꯣ ꯑꯗꯨꯗꯤ? ꯌꯥꯔꯦ, ꯏꯆꯤꯟ ꯏꯅꯥꯎ ꯃꯌꯥꯝ꯫ ꯁꯤ ꯑꯩ ꯐꯣꯇꯣ ꯑꯝꯇꯪ ꯀꯥꯞꯄꯒ ꯎꯍꯜꯂꯛꯑꯒꯦ ꯑꯗꯨꯗꯤ꯫ ꯄꯣꯠꯇꯣ ꯂꯥꯏꯚ ꯇꯧꯔꯤꯃꯤꯅ꯫ ꯁꯤꯅ ꯗꯥꯁꯂꯥꯜ ꯗꯣ꯫ ꯑꯩꯈꯣꯏ ꯗꯥꯁꯂꯥꯜ ꯌꯥꯎꯔꯛꯑꯦ ꯑꯗꯣ꯫ ꯀꯗꯥꯏꯗꯅꯣ ꯃꯥ ꯊꯣꯛꯂꯛꯏꯁꯦ? ꯑꯩꯈꯣꯏ ꯗꯥꯁꯂꯥꯜꯒ ꯑꯩꯒ ꯑꯃꯨꯛꯃꯛ ꯌꯥꯎꯕꯗꯣ꯫ ꯌꯦꯡꯉꯨ, ꯁꯤ ꯍꯌꯦꯡ ꯑꯩꯈꯣꯏ ꯏꯆꯤꯟ ꯏꯅꯥꯎ ꯑꯅꯤ ꯊꯝꯃꯒ ꯁꯨꯃꯥꯏꯅ ꯀꯥꯞꯀꯗꯧꯔꯤꯅꯤ ꯐꯣꯇꯣ ꯑꯝꯇꯪ꯫ ꯑꯣ, ꯅꯪ ꯃꯣꯕꯥꯏꯜꯗꯣ ꯄꯤꯔꯛꯎꯗꯅ ꯑꯝꯇꯪ, ꯁꯤꯗ ꯍꯥꯞꯆꯤꯟꯒꯦ꯫ ꯑꯩ ꯉꯁꯥꯏꯗꯤ ꯑꯁꯣꯝꯗ ꯂꯧꯕ ꯆꯠꯇꯣꯔꯤꯅꯤ꯫ ꯁꯤ ꯂꯩꯔꯦ, ꯗꯥꯁꯂꯥꯜꯒꯤ ꯃꯣꯕꯥꯏꯜꯁꯦ ꯑꯩꯅ ꯁꯨꯃꯥꯏꯅ ꯍꯥꯞꯄꯦ꯫ ꯑꯩꯈꯣꯏ ꯏꯌꯥꯝꯕꯁꯤꯒꯤ꯫ ꯍꯩꯕ꯭ꯔꯣ? ꯍꯩ, ꯅꯪ ꯁꯣꯝꯗ ꯌꯦꯡꯉꯣ ꯑꯗꯨꯝ, ꯚꯤꯗꯤꯑꯣ ꯇꯧꯔꯤ꯫ ꯑꯣ, ꯂꯥꯏꯚꯂꯣ? ꯑꯠꯆꯥ, ꯑꯣ, ꯂꯥꯏꯚꯇ ꯅꯪ ꯐꯖꯅ ꯉꯥꯎꯔꯦꯅꯦ꯫ ꯅꯪ ꯂꯥꯏꯚꯇ ꯀꯌꯥꯝ ꯀꯨꯏꯔꯦ ꯉꯥꯎꯔꯤꯕ? ꯀꯨꯏꯔꯦ, ꯁꯤ ꯂꯩꯔꯦ, ꯇꯣ꯫ ꯑꯠꯆꯥ, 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 ꯑꯠꯆꯥ꯫ ꯇꯣ, ꯁꯤ ꯂꯩꯔꯦ, ꯁꯤ ꯃꯣꯕꯥꯏꯜꯁꯦ ꯁꯤꯅꯤ꯫ ꯑꯠꯆꯥ꯫ ꯅꯪ ꯃꯁꯛ ꯌꯥꯝ ꯐꯖꯩꯌꯦ, ꯅꯪ ꯄꯣꯁ ꯇꯥꯏꯌꯦ, ꯅꯪ꯫ ꯇꯥꯕꯅꯦ꯫ ꯑꯠꯆꯥ, ꯑꯠꯆꯥ꯫ ꯅꯪ ꯅꯤꯡꯊꯧ ꯍꯥꯏꯗꯨ ꯅꯠꯇ꯭ꯔꯣ ꯅꯪ? ꯃꯥꯅꯦ꯫ ꯑꯠꯆꯥ, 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 ꯃꯁꯛ ꯌꯥꯝ ꯐꯖꯩ ꯅꯪ꯫ ꯅꯪ ꯅꯍꯥꯔꯣꯟꯁꯨ ꯃꯥꯜꯂꯤꯀꯣ, ꯃꯩꯇꯩ ꯅꯍꯥꯔꯣꯟ ꯃꯥꯜꯂꯤꯀꯣ꯫ ꯑꯗꯨꯗꯤ ꯅꯪ ꯀꯥꯔꯟ ꯀꯟꯃꯜꯂꯦ꯫ ꯅꯠꯇꯦ꯫ ꯅꯍꯥꯔꯣꯟ ꯍꯥꯏꯁꯦ, ꯍꯧꯖꯤꯛ ꯑꯅꯧꯕ ꯆꯪꯉꯤꯁꯦ꯫ ꯑꯣ, ꯄꯥꯈꯪ ꯃꯆꯥ, ꯄꯥꯈꯪ꯫ ꯅꯍꯥꯔꯣꯟꯁꯤ꯫ ꯑꯣ, ꯃꯩꯇꯩ ꯍꯣꯏ, ꯄꯥꯉꯜ ꯃꯥꯅꯦ, ꯍꯥꯏꯁꯦ ꯑꯩꯈꯣꯏ ꯁꯤ ꯌꯥꯝ ꯐꯖꯩ, ꯌꯥꯝ ꯐꯖꯩ꯫ ꯌꯥꯔꯦꯗꯅ ꯁꯤꯅꯤ꯫ ꯁꯤ ꯍꯌꯦꯡ ꯑꯩꯈꯣꯏ ꯀꯣꯏꯕ ꯃꯦꯂꯥ ꯆꯠꯂꯨꯁꯤ, ꯁꯤꯗ ꯃꯦꯂꯥꯗ꯫ ꯑꯠꯆꯥ, ꯑꯠꯆꯥ, ꯃꯌꯥꯝꯅ ꯂꯥꯏꯛꯁꯤ ꯐꯖꯅ ꯇꯧꯒꯗꯕꯅꯤ, ꯊꯥꯛ ꯍꯥꯏꯒꯗꯕꯅꯤ꯫ ꯅꯣꯏ ꯃꯌꯥꯝꯅ ꯂꯥꯏꯛꯁꯤ ꯇꯧꯗ꯭ꯔꯗꯤ ꯈꯣꯜꯂꯥꯎꯁꯨ ꯌꯥꯎꯔꯕꯅꯤꯅ ꯅꯤꯡꯊꯧꯒꯤꯗꯃꯛꯇ꯫ ꯑꯩꯈꯣꯏ ꯕꯤꯟꯗꯥꯁ ꯕꯣꯏ, ꯍꯣꯏ, ꯍꯥꯏꯁꯨ ꯌꯥꯏ꯫ ꯂꯥꯏꯛꯁꯤ ꯌꯥꯝ ꯄꯤꯕꯤꯌꯨ, ꯃꯊꯪ ꯃꯊꯪ꯫ ꯄꯩꯁꯥꯁꯤ ꯈꯔ ꯆꯥꯎ ꯆꯥꯎꯅ ꯆꯪꯕꯒꯤ ꯐꯤꯕꯝꯁꯤ ꯇꯧꯕꯤꯒꯗꯕꯅꯤ꯫ ꯑꯩ ꯌꯥꯎꯔꯕꯅꯤꯅ, ꯑꯩ ꯈꯣꯜꯂꯥꯎ ꯌꯥꯎꯔꯕꯅꯤ꯫ ꯑꯗꯣ ꯃꯌꯥꯝ ꯌꯦꯡꯕꯤꯌꯨ꯫ ꯃꯥꯅꯤ꯫ ꯑꯣ, ꯃꯥꯅꯤ, ꯃꯌꯥꯝꯅ ꯌꯦꯡꯒꯅꯤ꯫ ꯂꯥꯏꯛꯁꯤ ꯌꯦꯡꯗ꯭ꯔꯗꯤ ꯀꯔꯝ ꯀꯥꯅꯤ? ꯑꯩꯁꯨ ꯃꯅꯤꯄꯨꯔ ꯂꯝꯕꯤ ꯌꯥꯝ ꯋꯥꯅ ꯊꯧꯖꯔꯤꯅꯤ, ꯁꯣꯝꯗ ꯆꯠꯄ, ꯁꯣꯝꯗ ꯆꯠꯄ, ꯍꯥ? ꯃꯥꯅꯤ, ꯑꯗꯣ ꯃꯥꯅꯤ꯫ ꯅꯪꯁꯨ ꯃꯅꯤꯄꯨꯔ ꯍꯧꯖꯤꯛ ꯆꯨꯔꯥꯆꯥꯟꯄꯨꯔꯗ ꯇꯧꯕꯗꯨ ꯅꯨꯡꯗꯥꯡꯗꯨ ꯑꯗꯨ ꯋꯥꯔꯤ ꯁꯥꯟꯅ ꯇꯧꯕꯗꯣ꯫ ꯈꯪꯗꯦ, ꯑꯗꯨ ꯋꯥꯔꯤꯗꯣ ꯑꯩ ꯇꯥꯗꯦ꯫ ꯅꯣꯡꯃꯩꯅ ꯀꯥꯞꯄꯒ ꯇꯧꯒꯦ ꯍꯥꯏꯕꯗꯣ꯫ ꯑꯣ, ꯑꯗꯣ ꯃꯅꯤꯄꯨꯔ ꯇꯣꯡꯕꯤꯗ꯭ꯔꯣ? ꯍꯣꯏ꯫ ꯑꯗꯨꯗꯤ ꯀꯣꯟꯅ ꯂꯤꯔꯁꯤ꯫ ꯅꯠꯇ꯭ꯔꯗꯤ ꯂꯤꯍꯧꯗꯅꯤ ꯑꯩꯉꯣꯟꯗ꯫ ꯀꯔꯤ ꯊꯧꯗꯣꯛ ꯊꯣꯛꯏ? ꯑꯩꯁꯦ ꯅꯪ ꯀꯥꯞꯄꯒꯦ ꯍꯥꯠꯂꯒꯦ, ꯅꯪ ꯑꯩꯈꯣꯏ ꯇꯧꯒꯦ꯫ ꯀꯔꯤꯁꯨ ꯇꯧꯗꯦ, ꯑꯗꯨ ꯍꯔꯥꯎ ꯋꯥꯔꯤꯅꯦ꯫ ꯑꯩꯈꯣꯏ ꯁꯤꯅꯔꯤꯗꯨ ꯎꯍꯜꯂꯣ꯫ ꯌꯥꯕ꯭ꯔꯥ ꯌꯦꯡꯉꯨ꯫ ꯌꯥꯔꯦ, ꯊꯝꯕꯤꯔꯒꯦ, ꯏꯆꯤꯟ ꯏꯅꯥꯎ ꯃꯌꯥꯝ꯫ ꯃꯝꯊꯔꯛꯑꯃꯤꯅꯦ, ꯑꯩꯁꯨ ꯑꯁꯣꯝꯗ ꯁꯃꯤ ꯃꯣꯏ ꯆꯠꯀꯗꯕꯅꯤ ꯑꯗꯨꯅꯅꯦ꯫ ꯁꯃꯤ ꯃꯣꯏꯗ? ꯀꯩꯗꯧ ꯆꯠꯂꯤꯅꯣ? ꯑꯣ, ꯅꯪꯒꯤ ꯅꯨꯄꯤ ꯑꯃꯃꯝ ꯀꯣꯏꯅꯦꯕ, ꯑꯃꯨꯛ ꯁꯃꯤ ꯃꯣꯏ ꯆꯠꯄ꯫ ꯑꯁ! ꯑꯩꯗꯤ ꯀꯔꯤ? ꯉꯥꯏꯈꯣ꯫ ꯃꯣꯏꯒꯤ ꯅꯀꯣꯏꯁꯤꯅ ꯈꯔ ꯂꯥꯏꯛ ꯇꯧꯕꯁꯤ ꯈꯔ ꯐꯦꯁꯟ ꯁꯦꯝꯒꯗꯕ꯫ ꯑꯩ ꯌꯦꯡꯉꯤ ꯅꯪ ꯌꯥꯗꯦꯅ꯫ ꯅꯀꯣꯏꯅ ꯑꯔꯥ ꯍꯅꯨꯕꯩ ꯇꯥꯏꯞꯇ꯫ ꯆꯥꯎꯈꯠꯇꯦ ꯅꯪ ꯂꯥꯏꯛ ꯍꯥꯏꯗꯤ ꯈꯔ ꯐꯖꯕ ꯏꯁꯇꯦꯟꯗ ꯈꯔ ꯌꯨ ꯇꯧꯒꯗꯕꯅꯤ꯫ ꯐꯖꯕ ꯍꯥꯏꯁꯤ ꯀꯩꯅꯣ? ꯐꯖꯕ ꯍꯥꯏꯗꯤ ꯃꯌꯥꯝꯅ ꯌꯦꯡꯉ ꯈꯣꯠꯂꯒꯅꯤ ꯅꯁꯥꯗꯨꯁꯨ ꯂꯩꯗꯅ꯫ ꯀꯩꯅꯣꯒꯤ? ꯁꯦ, ꯑꯩꯈꯣꯏ ꯑꯔꯤꯐꯥ, ꯑꯔꯤꯐꯥ, ꯑꯝꯇ ꯍꯥꯏꯌꯨ, ꯂꯥꯏꯛ꯫ ꯃꯥꯏ ꯐꯩ ꯑꯗꯨꯝ ꯇꯥꯔꯦ꯫ ꯁꯕꯁꯀ꯭ꯔꯥꯏꯕ ꯇꯧꯕꯤꯌꯨ ꯍꯥꯏꯈꯣ, ꯑꯝꯇ ꯍꯥꯏꯕꯤꯈꯣ꯫ ꯍꯦꯜꯂꯣ, ꯏꯆꯤꯟ ꯏꯅꯥꯎ ꯃꯌꯥꯝ ꯍꯥꯏꯈꯣ, ꯐꯖꯅ꯫ ꯑꯩꯈꯣꯏ ꯑꯉꯥꯡꯁꯦ ꯌꯥꯝ ꯉꯥꯡꯕ ꯍꯩꯕꯅꯦ, ꯈꯔ ꯈꯔ꯫ ꯁꯤꯗ, ꯇꯥꯈꯤꯅꯤ, ꯄꯨꯈ꯭ꯔꯤꯗꯤ ꯇꯥꯈꯤꯅꯤ ꯑꯃ꯫ ꯑꯩꯈꯣꯏ ꯁꯤꯗ ꯄꯥꯏꯔꯒꯦ꯫ ꯆꯠꯂ ꯀꯩꯅꯣ? ꯕꯥꯏ ꯕꯥꯏ꯫ ꯕꯥꯏ ꯕꯥꯏ꯫ ꯂꯥꯏ ꯆꯥꯕ ꯆꯠꯂꯨꯁꯤꯔꯣ? ꯑꯗꯨꯝ ꯄꯥꯏꯌꯣ꯫ ꯈꯨꯅꯧꯗ? ꯕꯥꯕꯥ, ꯕꯦꯕꯤ꯫ ꯍꯣꯏ꯫ ꯑꯩꯈꯣꯏ ꯑꯉꯥꯡꯒꯤ ꯀꯩꯅꯣꯗꯣ ꯂꯧꯈꯠꯂꯒꯦ꯫ ꯌꯦꯡꯁꯤ꯫ ꯕꯥꯕꯥ, ꯕꯦꯕꯤ꯫ ꯍꯣꯏ꯫ ꯃꯥꯒꯤ ꯁꯤ ꯇꯥꯏꯌꯥ꯫ ꯌꯦꯡꯒꯦ, ꯂꯧꯈꯠꯄ ꯌꯥꯕ꯭ꯔꯥ ꯌꯦꯡꯁꯤ꯫ ꯑꯩꯈꯣꯏ ꯀꯨꯍꯥꯗꯨꯁꯨ ꯑꯉꯥꯡꯒꯤ ꯀꯩꯅꯣꯝꯃ ꯇꯥꯔꯦ꯫ ꯌꯦꯡꯒꯦ, ꯁꯤ ꯇꯣꯔꯆꯂꯥꯏꯠꯀ ꯊꯤꯁꯤꯔꯥ? ꯑꯩ ꯌꯥꯔꯔꯣꯏ ꯍꯧꯖꯤꯛ꯫ ꯌꯥꯔꯔꯣꯏ꯫ ꯐꯔꯦ, ꯌꯥꯔꯔꯣꯏ, ꯏꯆꯤꯟ ꯏꯅꯥꯎ ꯃꯌꯥꯝ꯫ ꯍꯧꯖꯤꯛꯇꯤ ꯃꯝꯕ ꯍꯧꯔꯛꯑꯃꯤꯅ ꯁꯦ ꯁꯦꯜꯐꯤ ꯁ꯭ꯇꯤꯛꯁꯨ ꯎꯍꯜꯂꯦ꯫ ꯁꯦꯜꯐꯤ ꯁ꯭ꯇꯤꯛꯁꯤ ꯊꯝꯃꯒꯦ꯫ ꯑꯗꯨꯒ ꯅꯣꯡꯃ ꯚꯤꯗꯤꯑꯣ ꯑꯃ ꯅꯝꯕ ꯀꯥꯟꯗ ꯑꯩꯅ ꯁꯤꯁꯤꯒ ꯇ꯭ꯔꯥꯏ ꯇꯧꯒꯦ꯫ ꯑꯗ ꯑꯩꯅ ꯁꯨꯝ ꯍꯥꯟꯅ ꯁꯦꯜꯐꯤ ꯁ꯭ꯇꯤꯛ ꯄꯥꯏꯗꯕꯅꯤꯅꯅꯦ, ꯐꯔ ꯐꯔ ꯍꯥꯏꯌꯦꯕ ꯑꯁꯦꯡꯕꯗꯤ ꯈꯔ꯫ ꯑꯗꯨꯅ ꯚꯤꯗꯤꯑꯣꯁꯨ ꯈꯔ ꯈꯔ ꯕ꯭ꯂꯔꯗꯤ ꯆꯠꯂꯦꯕ, ꯑꯩꯁꯨ ꯈꯪꯉꯦꯕ꯫ ꯑꯗꯣ ꯏꯆꯤꯟ ꯏꯅꯥꯎ ꯃꯌꯥꯝ ꯑꯃꯅ ꯅꯪ ꯚꯤꯗꯤꯑꯣꯁꯤ ꯈꯔ ꯕ꯭ꯂꯔ ꯆꯠꯂꯦꯁꯨ ꯍꯥꯏ, ꯆꯨꯝꯃꯤ꯫ ꯏꯆꯤꯟ ꯏꯅꯥꯎ ꯃꯌꯥꯝꯅ ꯍꯥꯏꯔꯤꯁꯤꯡꯗꯨ ꯕ꯭ꯂꯔꯗꯤ ꯆꯠꯂꯦ꯫ ꯑꯗ ꯑꯩꯅꯁꯨ ꯂꯨꯍꯣꯡꯕ ꯃꯇꯝꯗꯨꯗ ꯑꯗꯨꯝ ꯀꯥꯞꯄꯁꯤ ꯃꯤ ꯑꯃꯃꯝꯁꯨ ꯂꯨꯍꯣꯡꯕ ꯃꯇꯝꯗ ꯀꯩ ꯍꯥꯏꯅꯤ, ꯑꯗꯨꯝ ꯌꯥꯎꯍꯟꯅꯤꯡꯗꯕ ꯃꯤꯁꯨ ꯂꯩꯗꯅ, ꯑꯗꯨꯅ ꯑꯩꯅ ꯈꯔ ꯁꯨꯝ ꯇꯧꯕ, ꯍꯥꯏꯗꯤ ꯃꯣꯏꯅ ꯅꯨꯡꯉꯥꯏꯇꯕꯗꯨ ꯐꯥꯎꯒꯗ꯭ꯔꯥ ꯍꯥꯏꯅ ꯈꯜꯂꯒ ꯑꯩꯅꯕꯨ ꯑꯗꯨꯝ ꯚꯤꯗꯤꯑꯣꯗꯣ ꯁꯨꯝ ꯂꯩꯈꯤꯕ ꯋꯥꯅꯦꯕ꯫ ꯑꯗꯨꯅꯅꯦ꯫ ꯆꯝꯄꯜꯁꯦ ꯑꯩꯒꯤ ꯈꯪꯕ꯭ꯔꯥ? ꯑꯗꯨꯅ ꯁꯤꯁꯤ ꯑꯩ ꯅꯨꯄꯤꯅ ꯇꯧꯔꯝꯕꯅꯤ, ꯑꯩꯕꯨ ꯁꯔꯄ꯭ꯔꯥꯏꯁ ꯇꯧꯅꯤ ꯍꯥꯏꯅ ꯁꯤꯒꯤꯁꯤ꯫ ꯑꯩꯗꯤ ꯈꯪꯖꯗꯦ ꯉꯁꯤ꯫ ꯑꯗꯨ ꯀꯣꯟꯅ ꯑꯣꯏꯔꯦ꯫ ꯑꯗ ꯑꯩꯅꯗꯤ ꯈꯜꯂꯝꯕꯅꯦꯕ, ꯂꯥꯏꯠ ꯌꯥꯎꯕ ꯃꯃꯥꯡꯗ ꯑꯃ ꯂꯩꯌꯦꯕ, ꯑꯗꯨ ꯂꯧꯒꯦꯅ ꯈꯜꯂꯝꯕꯅꯤ꯫ ꯅꯨꯡꯗꯥꯡꯗꯒ ꯂꯩꯔꯗꯤ ꯁꯦꯜꯐꯤ ꯑꯗꯨ ꯚꯤꯗꯤꯑꯣꯁꯨ ꯑꯗꯨꯝ ꯀꯥꯞꯄ ꯌꯥꯏꯗꯅ, ꯑꯗꯨ ꯇꯧꯔꯝꯕꯅꯦꯕ꯫ ꯑꯗꯨ ꯏꯪꯊꯝꯊꯥꯁꯨ ꯂꯣꯏꯁꯤꯜꯂꯛꯑꯦ ꯍꯧꯖꯤꯛꯇꯤ, ꯑꯗꯨꯝ ꯈꯔ ꯈꯔꯗꯤ ꯁꯥꯔꯤ꯫ ꯏꯪꯉꯤ ꯍꯥꯏꯕ ꯅꯠꯇꯦ꯫ ꯑꯗꯨ ꯑꯩꯈꯣꯏ ꯕꯣꯔꯣꯏꯒꯤꯁꯨ ꯑꯩꯈꯣꯏ ꯎꯍꯜꯂꯝꯕꯅꯦ ꯑꯩꯅ, ꯕꯣꯔꯣꯏ ꯄꯥꯝꯕꯤꯒꯤꯗꯨ, ꯕꯣꯔꯣꯏꯁꯦ ꯍꯦꯛꯍꯧꯗ꯭ꯔꯦ, ꯅꯤꯛꯄꯁꯨ꯫ ꯑꯗꯨ ꯑꯉꯥꯡ ꯃꯌꯥꯝ ꯑꯃꯗ ꯑꯗꯨꯝ ꯆꯥꯎ ꯍꯥꯏꯅ ꯍꯥꯏꯔꯦ ꯑꯩꯈꯣꯏꯅ꯫ ꯕꯣꯔꯣꯏ ꯆꯥꯕꯁꯤꯁꯨ ꯍꯥꯎꯏ꯫ ꯕꯣꯔꯣꯏꯁꯨ ꯂꯣꯏꯔꯦ, ꯕꯣꯔꯣꯏ ꯃꯇꯝ ꯂꯣꯏꯔꯦ꯫ ꯍꯧꯖꯤꯛ ꯌꯣꯡꯆꯥꯛ ꯄꯥꯜꯂꯦ ꯇꯣ, ꯌꯣꯡꯆꯥꯛ ꯃꯊꯛꯇ ꯄꯥꯜꯂꯤꯁꯤꯅꯦ꯫ ꯑꯗꯩ ꯂꯐꯨ ꯊꯔꯣꯁꯤ, ꯂꯐꯨ ꯊꯔꯣ꯫ ꯁꯤꯅ ꯑꯩꯈꯣꯏ ꯌꯣꯡꯆꯥꯛꯅꯤ꯫ ꯃꯌꯥꯝ ꯖꯨꯝ ꯇꯧꯕ ꯌꯥꯕ꯭ꯔꯥ ꯌꯦꯡꯒꯦ꯫ ꯁꯤ ꯌꯣꯡꯆꯥꯛꯁꯦ ꯆꯔꯣꯡ ꯆꯔꯣꯡ ꯄꯥꯜꯂꯤꯁꯦ꯫ ꯌꯣꯡꯆꯥꯛꯇꯨ ꯌꯦꯡꯉꯣ꯫ ꯃꯌꯥꯝꯗꯤ ꯂꯥꯏꯛ ꯑꯃꯐꯥꯎ ꯄꯤꯕꯤꯔꯛꯇꯦ꯫ ꯀꯣꯍꯥꯗꯨ ꯑꯣꯟꯊꯈꯤꯗ꯭ꯔꯦ! ꯌꯦꯡꯒꯦ꯫ ꯑꯅꯤꯁꯤ, ꯑꯉꯥꯡ ꯑꯅꯤꯁꯤ ꯑꯥꯗ ꯈꯠꯅꯔꯦ, ꯈꯪꯉꯕ? ꯁꯤ ꯑꯉꯥꯡ ꯑꯅꯤꯁꯤ ꯑꯥꯗ ꯈꯠꯅꯔꯤꯃꯤ꯫ ꯍꯧꯖꯤꯛ ꯍꯧꯖꯤꯛ ꯀꯨꯍꯥ ꯃꯅꯥꯛꯇ ꯑꯩꯈꯣꯏ ꯏꯅꯥꯎꯒꯤ ꯃꯆꯥꯅꯨꯄꯤꯅꯤ ꯁꯤꯅ ꯀꯞꯄ ꯂꯥꯛꯏꯁꯤꯅꯤ꯫ ꯁꯤꯅ ꯑꯩꯈꯣꯏ ꯏꯅꯥꯎꯅꯤ꯫ ꯐꯔꯦ, ꯏꯅꯥꯎ ꯃꯌꯥꯝ ꯊꯝꯕꯤꯔꯒꯦ꯫ ꯕꯥꯏ꯫